ꯍꯧꯖꯤꯛ ꯄꯨꯡ 8ꯒ ꯃꯤꯅꯤꯠ 90ꯒꯤ ꯖꯦꯅꯤꯝꯁꯀꯤ ꯑꯞꯗꯦꯠ ꯁꯦ ꯏꯁꯤꯡ ꯍꯟꯊꯔꯦ ꯌꯥꯝꯅ ꯁꯤ ꯎꯔꯝꯗꯕꯗꯣ ꯍꯧꯖꯤꯛ ꯎꯔꯦ ꯁꯤ ꯑꯦꯃꯥꯔꯖꯦꯟꯁꯤꯒꯤ ꯃꯅꯤꯡꯗꯨꯅꯤ ꯑꯩꯅ ꯂꯥꯛꯆꯔꯤꯁꯦ ꯑꯗꯣ ꯍꯧꯖꯤꯛꯇꯤ ꯈꯨꯔꯥꯏ ꯈꯨꯃꯤꯠ ꯈꯔ ꯍꯦꯟꯒꯠꯄ ꯍꯥꯏꯕꯗꯨꯅꯤ ꯍꯧꯖꯤꯛ ꯏꯁꯤꯡ ꯂꯩꯔꯤꯁꯦ ꯖꯦꯅꯤꯝꯁꯀꯤ ꯐꯤꯕꯝꯁꯦ ꯌꯥꯝꯅ ꯐꯒꯠꯂꯦ ꯍꯧꯖꯤꯛꯇꯤ ꯁꯤꯗꯤ ꯑꯗꯨꯝ ꯈꯔꯗꯤ ꯇꯨꯡꯉꯤ ꯑꯗꯨꯕꯨ ꯉꯔꯥꯡꯒꯤ ꯌꯥꯝꯅ ꯑꯩꯈꯣꯏꯒꯤ ꯈꯨꯔꯨ ꯃꯌꯥ ꯑꯣꯏꯕꯗꯣ ꯉꯁꯤꯗꯤ ꯑꯣꯏꯗꯔꯦ ꯁꯤ ꯂꯩꯔꯦ ꯏꯃꯥꯔꯖꯦꯟꯁꯤ ꯉꯁꯤ ꯗꯦꯠ 5ꯒꯤ ꯃꯣꯔꯅꯤꯡꯒꯤ ꯖꯦꯅꯤꯝꯁꯀꯤ ꯑꯞꯗꯦꯠꯅꯤ ꯑꯁꯣꯝ ꯅꯣꯡꯄꯣꯛ ꯊꯪꯕ ꯄꯨꯡ ꯂꯝꯕꯤꯁꯤꯁꯨ ꯑꯗꯨꯝ ꯍꯟꯊꯔꯦ ꯁꯤꯒꯤ ꯆꯥꯡꯁꯤꯗ ꯑꯗꯨꯝ ꯂꯩꯔꯦ ꯁꯤꯒꯤ ꯍꯞꯇꯥꯁꯤꯗꯤ ꯁꯣꯏꯅ ꯀꯪꯉꯒꯅꯤ ꯊꯥꯖꯔꯦ